ꯗꯤꯅꯦ ꯍꯥꯏꯔꯣꯅꯦ ꯑꯩꯅ ꯐꯃꯨꯡꯗ ꯍꯤꯞꯄꯤꯉꯩꯗ ꯑꯩꯈꯣꯏꯒꯤ ꯌꯦꯟ ꯈꯣꯡꯕ ꯁꯣꯔꯣꯛꯇ ꯒꯥꯔꯤ ꯆꯠꯄꯁꯦ ꯇꯥꯔꯝꯗꯦꯕ ꯍꯥꯏꯔꯣ ꯑꯗꯨ ꯍꯧꯖꯤꯛ ꯈꯔ ꯇꯥꯔꯦꯕ ꯍꯧꯖꯤꯛ ꯑꯗꯨꯒ ꯈꯔ ꯋꯥ ꯇꯥꯔꯦ ꯉꯥꯡꯕꯗꯗꯤ ꯈꯤꯇꯪ ꯆꯥꯏꯔꯒ ꯂꯩ ꯈꯤꯇꯪ ꯂꯧꯁꯟꯕꯗꯤ ꯈꯤꯇꯪ ꯋꯥꯏ ꯉꯥꯡꯕꯗꯤ ꯂꯣꯏ ꯇꯥꯔꯒ ꯉꯥꯡꯕ ꯂꯣꯏ ꯇꯥꯔꯒ ꯎꯝ ꯑꯗꯨꯁꯨ ꯁꯨꯝ ꯌꯥꯔꯛꯑꯗꯕꯅꯦ ꯆꯍꯤ ꯀꯌꯥ ꯁꯨꯔꯒꯦ ꯅꯥ ꯇꯥꯗꯣꯏꯁꯦ ꯆꯍꯤ 5 ꯁꯨꯔꯝꯃꯅꯤ ꯆꯍꯤ 5 ꯁꯨꯔꯝꯃꯅꯦꯕ ꯑꯗꯨꯒ ꯑꯌꯨꯛ ꯉꯟꯇꯥꯒꯤ ꯌꯦꯟ ꯈꯣꯡꯕꯁꯤꯁꯨ ꯆꯍꯤ 5 ꯁꯨꯡꯇꯥ ꯇꯥꯔꯛꯇ꯭ꯔꯕꯣ ꯈꯔ ꯇꯥꯔꯨꯗꯔꯦ ꯃꯇꯦꯛ ꯈꯔ ꯇꯥꯔꯨꯗ꯭ꯔꯦ ꯃꯇꯦꯛ ꯈꯔ ꯍꯥꯏ ꯆꯍꯤ 5ꯅꯤ ꯇꯥꯗ꯭ꯔꯤꯁꯦ ꯆꯍꯤ 5ꯅꯤ ꯇꯥꯗ꯭ꯔꯤꯁꯦ ꯍꯧꯖꯤꯛꯇꯤ ꯇꯥꯔꯕꯣ ꯇꯥꯔꯕꯣ ꯍꯧꯖꯤꯛ ꯇꯥꯔꯦ ꯑꯧ ꯅꯍꯥꯟ ꯁꯤꯗ ꯏꯕꯨꯡꯉꯣꯒꯤꯗꯩ ꯂꯥꯛꯄꯗꯒꯤꯅꯦ ꯉꯁꯤꯒ 4ꯅꯤ ꯁꯨꯔꯦꯗꯅ ꯉꯁꯤꯒ 4ꯅꯤ ꯁꯨꯔꯦꯗꯅ ꯌꯦꯡꯕꯗꯤ 3ꯗ ꯉꯥꯏꯔꯤ 4ꯅꯤ ꯁꯨꯗ꯭ꯔꯥ ꯅꯠꯇꯦ ꯌꯦꯡꯕꯗꯤ ꯅꯨꯃꯤꯠ 5ꯅꯤ ꯈꯛꯇꯅꯦ ꯁꯤꯗ ꯑꯩꯉꯣꯟꯗ ꯈꯔ ꯑꯍꯣꯡꯕ ꯑꯗꯨꯝ ꯈꯔ ꯂꯩꯔꯦꯕ ꯑꯗꯨ ꯅꯥ ꯇꯥꯕꯗꯤ ꯅꯨꯃꯤꯠ 2ꯅꯤ ꯇꯥꯍꯟꯒꯦꯗꯣ ꯇꯥꯔꯕ ꯅꯠꯇ꯭ꯔꯣ ꯇꯥꯔꯦ ꯅꯨꯃꯤꯠ 2ꯅꯤꯗ ꯌꯥꯝ ꯅꯨꯡꯉꯥꯏꯔꯦ ꯅꯥ ꯇꯥꯕꯒꯤ ꯅꯨꯡꯉꯥꯏꯕꯩ ꯖꯥꯠꯇ ꯑꯗꯨ ꯂꯝꯕꯤꯗ ꯁꯣꯔꯣꯛ ꯆꯠꯄꯗ ꯒꯥꯔꯤ ꯃꯈꯣꯟ ꯇꯥꯔꯕꯣ ꯇꯥꯔꯦ ꯑꯗꯨ ꯁꯣꯔꯣꯛ ꯆꯠꯄꯗ ꯑꯗꯨꯅꯦ ꯅꯥ ꯄꯪꯉꯒꯗꯤ ꯄꯥꯡꯒꯜ ꯌꯥꯝꯅ ꯁꯣꯜꯂꯦ ꯏꯅꯥꯎꯅꯨꯄꯤꯁꯦ ꯑꯗꯨꯝ ꯁꯦꯟꯅꯔ ꯂꯩꯔꯦꯕ ꯑꯗꯨ ꯑꯩ ꯅꯥ ꯁꯤꯡꯉꯒꯗꯤ ꯏꯊꯟ ꯆꯠꯂꯁꯨ ꯀꯤꯗ꯭ꯔꯦꯗꯅ ꯅꯥ ꯄꯪꯉꯝꯅꯤꯅ ꯕꯖꯥꯔ ꯆꯠꯄꯒ ꯑꯗꯨꯝ ꯁꯦꯟꯅꯔꯝꯃꯦ ꯑꯩꯅ ꯀꯔꯤꯝ ꯆꯠꯊꯣꯛꯇ꯭ꯔꯦꯕ ꯑꯗꯨꯝ ꯃꯤ ꯑꯃ ꯁꯦꯟꯅꯔ ꯆꯠꯂꯦꯕ ꯑꯗꯨꯅ ꯌꯨꯝꯒꯤ ꯅꯪꯒꯤ ꯅꯆꯥꯅꯨꯄꯥ ꯉꯥꯛꯇꯅꯤꯅ ꯊꯕꯛ ꯃꯌꯥꯝꯗꯣ ꯃꯥꯅ ꯃꯧ ꯑꯅꯧꯕꯤ ꯁꯥ ꯂꯩꯔꯦ ꯁꯥꯔꯤꯅꯤ ꯃꯧ ꯂꯩꯕ ꯌꯥꯔꯕꯅꯤ ꯑꯗꯨ ꯃꯧ ꯊꯤ ꯌꯥꯔꯕꯅꯤ ꯑꯝꯇ ꯊꯤꯗ꯭ꯔꯤꯌꯦ ꯑꯗꯨꯅꯅꯤ ꯊꯕꯛꯁꯦ ꯑꯗꯨꯅꯅꯤ ꯏꯃꯥꯅ ꯌꯥꯝ ꯊꯕꯛꯁꯤꯅ ꯑꯌꯥꯝꯕ ꯌꯦꯡꯕ ꯆꯠꯄ ꯉꯝꯗꯦꯕ ꯊꯕꯛ ꯈꯔ ꯌꯥꯝꯕ ꯅꯨꯄꯥ ꯉꯥꯛꯇ ꯑꯣꯏꯕꯅꯤꯅ ꯑꯗ ꯏꯃꯥꯅ ꯑꯍꯥꯟꯕꯗ ꯅꯨꯡꯉꯥꯏꯔꯝꯗ꯭ꯔꯤꯁꯦ ꯅꯥꯁꯦ ꯁꯣꯟ ꯅꯥꯀꯟꯗꯤ ꯈꯤꯇꯪ ꯇꯥꯔꯝꯃꯦꯕ ꯇꯥꯏ ꯑꯣꯏꯅ ꯈꯔ ꯇꯥꯏ ꯈꯤꯇꯪ ꯇꯥꯕ ꯁꯣꯟꯗꯤ ꯁꯨꯡꯇꯥ ꯇꯥꯔꯝꯗ꯭ꯔꯦꯕ ꯌꯦꯠ ꯊꯪꯕꯁꯦ ꯑꯗꯨꯗꯤ ꯁꯨꯡꯇꯥ ꯇꯥꯗ꯭ꯔꯦꯕ ꯑꯗꯨꯁꯨ ꯇꯥꯔꯃꯤꯅ ꯑꯗꯨꯅꯤ ꯃꯥꯏ ꯉꯁꯥꯏꯒꯤ ꯃꯥꯏ ꯈꯨꯠꯁꯨ ꯃꯥꯏ ꯅꯥꯁꯤ ꯈꯛꯇꯁꯨ ꯅꯠꯇꯦ ꯃꯈ꯭ꯋꯥꯡ ꯅꯥꯕꯁꯨ ꯌꯥꯎꯏ ꯃꯈ꯭ꯋꯥꯡ ꯅꯥꯕꯁꯨ ꯐꯔꯦ ꯌꯥꯗꯕꯁꯨ ꯐꯔꯦꯗꯅ ꯅꯥ ꯌꯦꯡ ꯂꯥꯛꯑꯒ ꯑꯍꯨꯝ ꯃꯔꯤ ꯊꯣꯛꯑꯦ ꯑꯗꯩ ꯀꯨꯆꯨ ꯀꯨꯃꯦꯟꯁꯨ ꯐꯖꯊꯣꯛꯑꯦ ꯏꯕꯨꯡꯉꯣꯒꯤ ꯀꯩꯅꯣ ꯌꯥꯝ ꯂꯃꯟ ꯌꯥꯝ ꯇꯣꯟꯗꯧꯔꯦ ꯑꯅꯥꯕ ꯉꯥꯛꯇꯅꯤꯗ ꯏꯃꯥꯁꯦ ꯈꯪꯗꯦ ꯅꯥꯔꯒ ꯑꯗꯨꯝ ꯈꯥꯡꯖꯟꯗꯅ ꯑꯗꯨꯝ ꯊꯕꯛꯁꯤꯅ ꯆꯠꯊꯣꯛꯄ ꯉꯝꯗꯗꯅ ꯑꯗꯨꯝ ꯂꯩꯕꯤꯅꯤ ꯍꯛꯆꯥꯡꯁꯨ ꯌꯥꯝ ꯁꯦꯡꯕ ꯍꯛꯆꯥꯡꯁꯨ ꯁꯦꯡꯕꯗ ꯑꯗꯒꯤ ꯃꯤꯒꯤ ꯊꯕꯛ ꯇꯧꯕꯀꯥꯟꯗ ꯃꯤꯒꯤ ꯅꯥꯏꯗꯣ ꯅꯥꯏꯗꯦ ꯃꯤ ꯑꯝꯇ ꯉꯥꯏ ꯉꯝꯗꯕ ꯃꯥꯅꯤ ꯃꯤꯉꯣꯟ ꯄꯥꯈꯣꯜ ꯍꯥꯏ ꯍꯩꯇꯦꯕ ꯃꯆꯥꯗꯁꯨ ꯅꯥ ꯇꯥꯔꯃꯤꯅ ꯑꯩꯅ ꯍꯥꯏꯖꯕꯗꯣ ꯁꯤꯁꯦ ꯈꯔ ꯆꯦꯛꯁꯤꯜꯂꯣ ꯆꯦꯛꯁꯤꯜꯂꯣꯗꯤ ꯑꯩꯅꯗꯤ ꯃꯥꯒꯤ ꯆꯥꯕ ꯊꯛꯄꯗ ꯃꯥꯒꯤ ꯆꯠꯄ ꯈꯣꯠꯄ ꯑꯗꯒꯤ ꯌꯥꯔꯤꯉꯩ ꯑꯔꯨꯝ ꯃꯌꯥꯡ ꯐꯥꯔꯅꯨ ꯍꯥꯏꯕ ꯃꯥꯒꯤ ꯂꯦꯡꯖꯨꯝꯁꯤ ꯐꯖꯜꯂꯛꯑꯒꯗꯤ ꯅꯥꯁꯦ ꯑꯃꯨꯛ ꯈꯔ ꯄꯪꯁꯤꯜꯂꯛꯄ ꯌꯥꯕꯒꯤ ꯃꯥꯒꯤ ꯆꯥꯟꯁ ꯋꯥꯡꯉꯦꯕ ꯍꯥꯟꯅꯒꯤ ꯃꯥꯏ ꯅꯥ ꯇꯥꯗꯕꯗꯤ ꯇꯧꯔꯔꯣꯏ ꯇꯧꯕꯇꯕꯨ ꯃꯥꯅ ꯐꯩꯔꯦꯡ ꯇꯨꯔꯦꯡ ꯇꯧꯔꯗꯤ ꯑꯗꯨꯝ ꯈꯤꯇꯪ ꯅꯨꯡꯉꯥꯏꯔꯛꯇꯕꯁꯤ ꯃꯍꯧꯁꯥꯅꯤ ꯃꯤꯑꯣꯏꯕꯁꯦ ꯑꯩꯁꯨ ꯉꯥꯏ ꯃꯤꯁꯨ ꯉꯥꯏ ꯆꯞ ꯃꯥꯅꯤ ꯀꯨꯏꯅꯁꯨ ꯇꯥꯔꯗ꯭ꯔꯕꯅꯤꯅꯀꯣ ꯑꯗ ꯆꯥꯕ ꯊꯛꯄꯗ ꯍꯋꯥꯏꯖꯥꯔꯒꯨꯝꯕ ꯁꯣꯏꯕꯨꯝꯒꯨꯝꯕ ꯆꯥꯁꯟꯕ ꯌꯥꯝ ꯆꯥꯗ꯭ꯔꯕꯅꯤ ꯀ꯭ꯋꯥꯐꯧ ꯆꯥꯗ꯭ꯔꯕꯅꯤ ꯀ꯭ꯋꯥ ꯌꯥꯝ ꯄꯥꯝꯃꯤ ꯇꯧꯔꯝꯕꯗꯣ ꯆꯥꯔꯔꯣꯏꯒꯦꯗ